ꯌꯥꯔꯦ ꯕꯦꯃ ꯅꯪꯁꯨ ꯍꯦꯟꯖꯜꯂꯛꯑꯅꯨ ꯐꯔꯦ ꯑꯩ ꯆꯪꯉꯒꯦꯀꯣ ꯍꯣꯏ ꯉꯥꯏꯈꯣ ꯀꯗꯥꯏꯗꯅꯣ ꯅꯪ ꯆꯪꯗꯣꯏꯁꯦ ꯑꯩ ꯅꯪꯁꯦ ꯅꯪꯉꯣꯟꯗ ꯀꯩ ꯍꯥꯏꯔꯝꯒꯦꯕ ꯅꯪꯒꯨꯝꯕ ꯅꯪꯉꯣꯟꯗ ꯁꯤꯡꯅꯕ ꯌꯥꯕ꯭ꯔꯣ ꯅꯪꯅꯦ ꯍꯧꯖꯤꯛꯄꯨ ꯌꯨꯝꯁꯦ ꯊꯥꯗꯣꯛꯇꯨꯅ ꯆꯠꯀꯗꯕꯅꯤ 이마 만두다디 하이비가노 이마기 낙다 레이테나 아이 그다이다 레이가니 ꯅꯪ ꯉꯁꯥꯏꯅ ꯃꯗꯨ ꯈꯪꯗ꯭ꯔꯥ ꯍꯥꯏꯕꯅꯤ ꯅꯁꯛꯇꯨ ꯌꯦꯡꯅꯤꯡꯗꯦ ꯇꯨꯀꯠꯆꯩꯅꯦ ꯆꯠꯂꯣꯅꯦ ꯊꯣꯏꯕꯒꯤ ꯃꯅꯥꯛꯇ ꯂꯩꯔꯨꯁꯨ ꯆꯠꯂꯣ ꯑꯩꯅ ꯁꯤꯟꯕ ꯅꯨꯄꯥꯗꯨꯗꯒꯤ ꯅꯪ ꯊꯣꯏꯕꯅ ꯍꯦꯜꯂꯕ ꯅꯠꯇ꯭ꯔꯣ 이마 까이노 이마나 하이비가노 ꯆꯠꯂꯣ ꯅꯁꯛꯇꯨ ꯌꯦꯡꯅꯤꯡꯗꯦ ꯆꯠꯂꯣ ꯆꯪꯉꯛꯄ ꯌꯥꯔꯣꯏꯀꯣ ꯅꯪ ꯆꯪꯉꯛꯄ ꯌꯥꯔꯣꯏ ꯍꯥꯏꯁꯤꯅꯤ ꯑꯩꯅ ꯁꯨꯡꯆꯪ ꯆꯪꯉꯛꯄ ꯌꯥꯔꯣꯏ ꯅꯪ ꯆꯠꯈ꯭ꯔꯣ ꯅꯪ 이마 이 닭다 혹시 더러워 살아다나 이마세 이마 통세 먹더니 하고 이마 이라래 이마 통세 먹더니 하고 이마 통하고 이마 이사시디네 가림따 칸금 농아이나 레이토 이사기다막 이빠 레이리시디 이빠기디 나타링젠수 마탄타니다나 하우직디 나코이 아니 수러버니나 이빠 농아이레 이빠는네 이사부 링젠가 짭 마나나 칼리비 노이 바운 하리세 아좀만 이사기다막 에코이 레이리시디 이마 레잉에다 이사나 가리기 와가니 하우직디 이사나 윰 타독두나 락바세 이마 농아이레 낭기 마람다 나타링젠 하이바세 꾸이라바니 adubu taba natana karisu tawba ngamdi 이마 खुदिंमा नचागी लाइबकिने थोइबी मपु माना नचागी लाइबक्ता तमलंब खुदोंले थोइबी करिगिनो नंगना अदुमाइना कपिबो कखुनु हौजिक्ति नंगिदमा बाबुं इमा आई लाइसिदी कई कपिनो कपतेदा नंगिदमक्तनीने अखोइ मयाम लाइरिबसे होय बाबू थोइबी आइनाने तामुक्तादा पाउ पियो हाइकिबने ता थोइबदा पाउ पिसेना पाउ पिरोसिदा इकाइजे इस कइनो कइगी इकाइदोइनो ता थोइबदा बानिति अमत्तने मधु फना ओदुनासु ममाना मचा तांथोरप हाइबसिबु फजबा वारो आई मेरुक लौथोगी ताकोकिल कई लेगे नोई पाबुंग होई लेत्रो लेते थोइबीदी लेते होय नचिन थिनु इमुंग जंगा थिउरो आइना लेते इमुंग जंगा कई हुरांगे हाइनो होय नंग नुपीनी वादो याम हेंजलकन हाथो पिउरो हा थोइबी लेरिसिदी ए चालु आदा नंग लेते दा होय सिदलो थादो हाइबने हेय आइगी नुपी लौ लाइनी आइगी नुपी लौबा लाकपदा येला अफदी नुपी ओरो नुपा ओरो लोइन सिनी होय नो नंगजे नमाना इंगोना सिनरा आइना सेल्फी रख नंग से लइरबा ला चचलो आइना थारी नुपाक्तो
ꯅꯨꯄꯤꯕꯨ ꯍꯟꯊꯅ ꯌꯦꯡꯕꯒꯤꯅꯦ ꯅꯨꯄꯤ ꯃꯌꯥꯝꯅ ꯊꯥꯕꯅꯦꯅ ꯈꯜꯂꯣ ꯑꯩꯒꯤ ꯅꯨꯄꯤꯅ ꯊꯥꯕ ꯈꯨꯕꯥꯛꯇꯤ ꯅꯥꯕꯤꯗꯦ ꯑꯩꯗꯤ ꯅꯨꯄꯤꯁꯦ ꯅꯨꯡꯁꯤꯖꯈ꯭ꯔꯕ ꯑꯗꯨꯒꯅꯦ ꯅꯨꯄꯤ ꯃꯌꯥꯝꯁꯤꯒꯤ ꯃꯔꯛꯇꯒꯤꯁꯨ ꯅꯪꯅ ꯏꯍꯦꯜ ꯍꯦꯜꯂꯤ ꯅꯨꯡꯁꯤ ꯅꯨꯄꯤ ꯌꯥꯎꯗ꯭ꯔꯒꯗꯤ ꯅꯨꯄꯥ ꯍꯤꯡꯉꯝꯗꯦꯀꯣ ꯅꯣꯡꯃ ꯄꯨꯈ꯭ꯔꯤꯗ ꯏꯔꯨꯖꯕꯗ ꯈꯗ꯭ꯔꯥꯛꯄꯅ ꯅꯪꯉꯣꯟꯗ ꯁꯥꯄꯣꯟ ꯑꯣꯏꯕꯒꯤ ꯈꯗ꯭ꯔꯥꯛꯄꯕꯨꯁꯨ ꯑꯩꯅ ꯐꯨꯈ꯭ꯔꯕꯅꯦ ꯂꯥꯛꯑꯣ ꯆꯠꯁꯤ ꯂꯥꯛꯑꯣ ꯌꯥꯝ ꯍꯦꯟꯖꯜꯂꯛꯀꯅꯨ ꯅꯪ ꯑꯗꯨꯋꯥꯏꯗ ꯂꯩꯐꯧꯕꯅ ꯅꯪꯒꯤ ꯑꯐꯕ ꯑꯣꯏꯅꯤ ꯋꯥ ꯍꯦꯟꯖꯜꯂꯛꯇꯅꯕ ꯑꯩꯒꯤ ꯃꯥꯡ ꯊꯥꯔꯒ ꯆꯠꯂꯣꯗꯅ ꯑꯩꯅ ꯆꯠꯇ꯭ꯔꯗꯤ ꯑꯩꯅ ꯊꯥꯡꯉ ꯄꯨꯔꯗꯤ ꯁꯤꯗꯤ ꯂꯥꯎ ꯐꯣꯡꯗ꯭ꯔꯒ ꯇꯧꯏꯅꯦ ꯃꯆꯨ ꯕꯥ ꯁꯤꯗꯤ ꯖꯥꯂꯝꯅꯤꯅꯦ ꯂꯥꯎ ꯑꯩꯈꯣꯏ ꯁꯣꯞꯇꯪꯅꯤꯗ ꯆꯠꯍꯧꯔꯁꯤ ꯂꯥꯎ ꯊꯣꯏꯕꯤ ꯑꯩꯕꯨ ꯀꯩꯁꯨ ꯂꯩꯇ꯭ꯔ ꯈꯟꯕ ꯃꯣꯏꯅ ꯑꯩꯒꯤ ꯌꯨꯝꯁꯤꯗ ꯆꯪꯉꯛꯑꯒ ꯑꯩ ꯂꯩꯇ꯭ꯔꯤꯉꯩꯗ ꯃꯣꯏꯅ ꯑꯩꯕꯨ ꯀꯩꯁꯨ ꯂꯩꯇꯅ ꯈꯟꯕꯅꯦꯕ ꯐꯩ ꯑꯩꯅ ꯀꯔꯤ ꯇꯧꯔꯛꯄ ꯉꯝꯕꯒꯦ ꯍꯥꯏꯕꯗꯣ ꯌꯦꯡꯕ ꯇꯥꯔꯦꯗꯅ ꯃꯣꯏ ꯕꯥꯕꯣ ꯃꯈꯣꯏꯒ ꯃꯥꯟꯅꯔꯔꯣꯏꯁꯦ ꯃꯈꯣꯏꯗꯤ ꯃꯤ ꯅꯠꯇꯦ ꯁꯥꯅꯦ ꯁꯥ ꯑꯍꯜ ꯑꯣꯏꯔꯕ ꯄꯥꯕꯨꯡꯅ ꯑꯃꯨꯛ ꯑꯣꯟꯁꯜꯂꯛꯀꯅꯤ ꯍꯨꯔꯥꯟꯕ ꯃꯈꯣꯏꯕꯨ ꯏꯄꯥꯅ ꯀꯔꯤꯒꯤ ꯀꯤꯗꯣꯔꯤꯕꯅꯣ ꯃꯈꯣꯏꯁꯤꯡꯗꯣ ꯃꯤꯅ ꯍꯥꯏꯅꯕ ꯀꯨꯏꯔꯕꯅꯤ ꯐꯥꯕ ꯉꯝꯗꯕꯒꯤ ꯇꯧꯕꯅꯤ ꯍꯟꯗꯛꯇꯤꯅꯦ ꯃꯇꯥꯡꯁꯦ ꯆꯞ ꯆꯥꯔꯕꯅꯤ ꯈꯨꯟꯒꯤ ꯃꯤꯁꯤꯡꯁꯤꯁꯨ ꯐꯠꯇꯦ ꯃꯈꯣꯏꯕꯨ ꯀꯟꯈꯠꯇꯨꯅ ꯊꯝꯃꯦ ꯁꯦꯟ ꯄꯥꯏꯔꯕꯅꯤ ꯃꯄꯥꯅ ꯄ꯭ꯔꯙꯥꯟ ꯑꯣꯏꯔꯕꯅꯤ ꯍꯥꯏꯗꯅ ꯍꯟꯗꯛꯇꯤ ꯂꯦꯝꯅ ꯊꯥꯕ ꯌꯥꯔꯣꯏ ꯈꯨꯟꯗ ꯋꯥꯀꯠꯀꯗꯕꯅꯤ ꯅꯪ ꯌꯥꯝ ꯋꯥꯔꯕꯣ ꯊꯣꯏꯕꯤ ꯋꯥꯗꯦ ꯑꯩꯕꯨ ꯑꯁꯨꯝꯅ ꯀꯌꯥꯝ ꯀꯨꯏꯅ ꯂꯩꯈꯤꯅꯤ ꯑꯩꯁꯤꯕꯨ ꯍꯤꯡꯕꯗ ꯃꯇꯤꯛ ꯆꯥꯔꯤꯕꯣ ꯊꯣꯏꯕꯤ ꯅꯪ ꯑꯗꯨꯝꯅ ꯍꯥꯏꯒꯅꯨ ꯑꯩ ꯈꯥꯡꯕ ꯌꯥꯝ ꯋꯥꯏ ꯅꯪꯅ ꯁꯨꯝꯅ ꯂꯩꯕꯁꯦ ꯑꯩ ꯅꯨꯡꯉꯥꯏꯔꯝꯒꯅꯤ ꯈꯟꯕ꯭ꯔꯣ ꯑꯩꯗꯤ ꯅꯨꯄꯤꯅꯦ ꯄꯥꯡꯒꯜ ꯁꯣꯟꯕꯤ ꯁꯤꯠꯂꯤꯕ ꯅꯨꯡꯁꯤꯠꯁꯤꯒꯤ ꯁꯥꯍꯨꯝꯁꯤꯅ ꯀꯟꯕꯅ ꯂꯩꯈꯣꯛꯇꯒꯤ ꯀꯦꯟꯈꯤꯒꯗ꯭ꯔꯥ ꯆꯤꯡꯅꯖꯩ ꯊꯣꯏꯕꯤ ꯈꯨꯠꯁꯦꯝꯒꯤ ꯑꯀꯟꯕ ꯅꯨꯡꯁꯤꯠꯅ ꯂꯥꯟꯖꯗ꯭ꯔꯕ ꯂꯩꯔꯥꯡꯗꯨꯕꯨ ꯂꯩꯈꯣꯛꯇꯒꯤ ꯆꯨꯏꯖꯥꯏꯅꯅ ꯀꯦꯜꯍꯜꯂꯕꯁꯨ ꯃꯔꯥꯜ ꯂꯩꯖꯗ꯭ꯔꯕ ꯂꯩꯔꯥꯡ ꯑꯗꯨꯕꯨ ꯑꯩꯅ ꯂꯩꯅꯥ ꯑꯃꯃꯝꯇꯪ ꯆꯤꯊꯗꯅ ꯎꯐꯨꯜꯂꯛꯇꯒꯤ ꯈꯨꯝꯒꯠꯀꯅꯤ ꯊꯥꯊꯣꯏꯕ ꯅꯪ ꯀꯩꯁꯨ ꯈꯟꯒꯅꯨ ꯅꯪꯒꯤꯗꯃꯛ ꯑꯩ ꯂꯩꯔꯤꯕꯁꯤꯗꯤ ꯍꯧꯖꯤꯛꯇꯤ ꯏꯃꯥꯁꯨ ꯅꯥꯕ ꯐꯔꯦ ꯑꯩꯅ ꯏꯃꯥꯒ ꯇꯥꯟꯅꯔꯒꯅꯦ 이반이 오는 거 실례세. 에이 레리시디. 가시디 에이 nangi mai thongse. 문나무도 이행자게. 에이 nangi mai thongse. 문나무도 이행드리. 세. 앵원다 목도 이행모. 도배. 세. 도배. 꺾어는. nangi da 목도 이행이 보시디. 도배. Lairangna laisal tamlakpa singilna mathungul karakpati taibang Ngasidi nupise nahal makhaiga manade wari nungarakpa maliko kay hainarage se hayoba imasu naba phare haye aduna imaga tanaraga ibanisu luhongnaba silase haye ha asengbaira asengbaini ahina haidra tathibana nang nushina hajikti thazaraba thazare 에이 고로운 에이 말렘 레마 이모 에이 에이 뭐 낭보 하고들 뭐 에이 산마비 사도 레이보 우딘 해 에이 따르면 낭보 에이 산마비 사도 레이보 우딘 해 하, kay no ay siya po.
바보, 쿠샬 렘드레바. 에이, 살라람들네 도. 에이 뭐, 권토. 에이, 나 흰골롬동 대 용서. 에이, 권토롬 대 용기. 권토 것이 양항도 오미네. 그이노 권토 하지 마. 것이 양항도 오미네. 수고이 망들 그만 망이노. 아두니네 이빠는 갈리세 나마게 아운 산기 자국네 아이는 루나 짜나 떡저리바 에이 간대 묵다도 바우필죠 도이베드시네 바우필아 뭐 에이 어왕놈 자루겠고 곰바 에이 마니 에이 아코이 산갈락락 뿌리나 에이 이안바 레이 카라이데 티도이노네 아이네 떡이시고 마마, 누가 가이도바 마마기 살두부 망크레브로. 호이네 붕아 농알락보다 산마비 무사도 레이람들이네 마마 마주디 앙앙비 망게비니 ꯑꯉꯥꯡꯕꯤꯅꯦꯕ ꯃꯥꯃ 앙앙비니 ꯑꯉꯥꯡꯕꯤ ꯑꯣꯏꯔꯒꯗꯤ ꯃꯥꯃꯒꯤ ꯁꯟꯗꯨ ꯃꯥꯟꯕ ꯈꯨꯟꯊꯛꯀꯤ ꯊꯣꯏꯕ ꯈꯣꯏꯗ ꯂꯩꯍꯧꯕ ꯎꯏꯗ ꯀꯔꯤꯅꯣꯅꯦ ꯑꯁꯦꯡꯕꯔꯅꯦ ꯍꯥꯏꯔꯤꯁꯤꯕꯣ ꯑꯁꯦꯡꯕꯅꯤꯅꯦ ꯃꯥꯃ ꯃꯥꯃꯒꯤ ꯁꯟꯗꯨ ꯑꯣꯏꯔꯝꯒꯗ꯭ꯔꯥ ꯑꯣꯏꯔꯝꯃꯣꯏꯗꯤ ꯈꯪꯗ꯭ꯔꯦ ꯃꯆꯨꯗꯤ ꯆꯞ ꯃꯥꯟꯅꯔꯦ 헤라 찬두고 마가 뛰네 얘들아 토이베이 면학 절렁 거더니 그이노다 마마. 마마도 왕함이 아우래다. 마마 흘니. ꯑꯩꯈꯣꯏꯅ ꯑꯃꯨꯛ ꯐꯥꯒꯤ ꯇꯧꯒꯗꯕꯁꯨ ꯂꯩꯇꯦ. ꯃꯥꯃꯒꯤ ꯁꯟꯗꯨ ꯑꯣꯏꯔꯦ ꯐꯔꯦ ꯑꯣꯏꯗ꯭ꯔꯦ ꯐꯔꯦ ꯑꯝꯇꯪꯗꯤ ꯆꯠꯂꯒ ꯌꯦꯡꯉꯨꯁꯤꯗ ꯃꯥꯃ ꯆꯠꯁꯤꯂꯥꯛꯑꯣ ꯃꯥꯃ ꯁꯥꯟꯗꯤ 마마 ꯂꯥꯛꯑꯣ. ꯆꯠꯁꯦ. 선도 좀 들어 용실로. ꯅꯨꯡꯕꯨ ꯅꯨꯡꯉꯥꯏꯇꯦꯅꯦ ꯃꯥꯃꯒꯤ ꯁꯟꯗꯨꯕꯨ ꯃꯥꯡꯈ꯭ꯔꯦ ꯀꯥꯏ 에, 바보, 까이 케이스 삐로구나. 마마기 산도 망그네 딜라이네. 바보, 까마이 떠이노. 그다이 TV로르게. 뭉아 이샤기 부산 레이브랬네 바보, 하는 딜레라메. 허기 딜레이 트리언 토크래. 빠기산 앙앙비 망게비도 망 아두다 이샤기 인골더 마삭 많아봐 말레 호게 티블레 에, 애기다 바보. 아두디 바보 용실로. 레오브니 마마 정실로 바보. 라라 이용을 슬라 또 마마 시나트로 마마기 선두 봐 그이노 도시다. 이행비요 바보. 이건 아이들아 바보. 따생나 이맛이 컹더버니 바보. 뭉아 ngasi기 톡독시 바퀴땅 누아이티 산치 나마게 어운 산기 자국 심었다 nga리 하이버시 능수 강이브 나트라 바보. 내 싸부터 잡이요 바보. 센시나 싸나다 신 후라면에 티 바보. 내 싸나 합시 더 잡이요 바보. 마마, 산도 부너부터 오세. 애고에서 마땡 방송해. 거기 뭉아 북납도 없이 다다 까나 그이도부 야우랴 까다이데기 산노시나 너짜 누빠는 후란 놈이기 산. 애고에는 봐봐. 그이노네 하이시보 나한 마카이 아이 나리 하이도나 나선가 아이가 타이시디 낭디 후라라가 타이보레고 마, 후란 번낭디 내 용치다 레이베 야로 째코로 잘로 마. 건식이 마망데 낭부 쿵고이 나가니 내까이 후란 바 파레 후란 바 파레 아이게 이봉도 후란 바 레이레 내 싸부터 잡이요 이마. 에이 마마 pan으로 왔을래 버스네. 에이 후라가 미션네 티에 이마. 거로거로 나이 원데 이마이나 거로거로 에이 미기 마포 마루 후라마 미션네 티에 이마. 이마가 있을까다이 미기 마포 마루 후라라가 피저럭트리 이마. 이마는 싸우노 욕비락바. 나 싸게 방글로 후망만 수자와 아세모 후망만 났더나이. 이마가 있을까다이 미노마토 우드리에 이마. 거로거로 나이 원데 이마이나 거로거로 후란 번낭디 내 낭디 용치다 레이베 야로 째코로 잘로 토이부가 돈 보고 성하니. 굴제 애고에는 무탁 막하고 안 배야라니. 에이 못하 잡이요 이마. 아이 후란 바 찰 후란 번낭 앵원데 이마이나 거로거로 잘로 째코로 잘로 째코로 잘로 잘로 하이버드 째코로 잘로 아이 후란 번낭 째코로 하다 에이 후라마나 티에 이마 이 못하 잡이요 이마. 또 이마,
ꯁꯟꯖꯦ ꯏꯇꯥꯎꯅ ꯍꯨꯔꯥꯟꯕ ꯅꯠꯇꯦ ꯇꯣꯝꯄꯣ ꯑꯩꯅ ꯏꯇꯥꯎꯗ ꯄꯤꯕꯅꯤ ꯏꯃꯥꯅ ꯏꯇꯥꯎꯕꯨ ꯍꯨꯔꯥꯟꯕ ꯂꯩꯕ ꯃꯤꯊꯣꯟ ꯄꯤꯔꯒꯗꯤ ꯃꯤꯅ ꯍꯔꯥꯎꯅꯈꯤꯅꯤ ꯏꯃꯥ 이마 미부 말한 삐는 신니수 아와밤니 아힝 tum도 먹게 미 tum방아이나보다 이따우 도이버가 이따우 동보가제 야나다네 버친면다 양 와라버니 어이 아두가 산노 비로 이따우 동보네네 이따우 도이버다 비로니 너네 도가 이래게 하 아두가 산노 비로 ꯅꯪ ꯈꯛꯅꯤꯅ 너네 도가 이래게 잡았잖아 남마이부 이까이부 강니네 어이 후라누자 자구라하다 이따 난 그이수 칸가노 일로이나 강해 이따 까이 그랬다. 뚝 잠자 그러고 이샤두다 이다. 이샤두가 아무 운나본 거 말아. 부누먹 싱어시. 후라 뭐 싱어던 게 구진 통랑 막더니. 아이씨 가야 하도 와큰 티엔 그러 먹고. 바보 작 로이리 이두제 독비로로 와. 이빠자 깜짝 사닝들이다. 나랑 수사디 ngasi 수사들이 나사도 야로이 바보 그이수 칸비로는 바보 이따우가 이마가수 에코이다 라카네 해오버네 나다우기 마석도. 아이 운나본 거 말아. 아이 시기분나 바라보니. 마빠 아무네디 하르가 아이 심마틱 샤다바 마빠 하이버도 오히려 말리네. 바보 어두마이나 하이비게노 파티 이마 아이 라에 이마 히닥세 이제나 비록보니 이마 셀시수 이말라양 나바 비레이네 세이마 ꯑꯗꯣ ꯑꯩ ꯐꯅꯦꯛ ꯍꯥꯏꯕꯗꯨ ꯀꯔꯝ ꯀꯥꯟ ꯁꯥꯕꯤꯗꯣꯏꯅꯣ ꯁꯤꯒꯤ ꯐꯤꯌꯣꯡꯁꯦ ꯂꯣꯏꯕꯒꯅꯦ ꯏꯃꯥꯒꯤꯅꯦ ꯅꯆꯦ ꯂꯤꯡꯖꯦꯜꯒꯤꯅꯦ ꯑꯗꯨꯒ ꯅꯪꯒꯤꯁꯨ ꯁꯥꯕꯤꯗꯣꯏꯅꯦ ꯆꯠꯂꯣ ꯄꯥꯊꯣꯛꯎꯔꯣ ꯆꯣ ꯆꯦ ꯅꯨꯡꯁꯤꯕꯤ 되비 그이더러게 그이수 더운데 아두가 가리기 까비바 난 아이코이다 레이브세 누가이트러버 되비 바보가 이마가나 너원하게 해는 로나 떠오리바 에이브 마사다 오나 아수 와이나 탐니고 시부 시다부 아이가 너먹이 누가이로이도이노 되비 아두가 아이게 이마도 마사 ꯌꯥꯝ ꯀꯟꯅ ꯉꯝꯗ꯭ꯔꯦ ꯍꯥꯏꯌꯦ ꯑꯩꯗꯤ ꯑꯩꯈꯣꯏꯗ ꯂꯩꯕꯁꯦ ꯅꯨꯡꯉꯥꯏꯇ꯭ꯔꯕꯣꯏ ꯈꯜꯂꯨꯔꯦ ꯑꯗꯨꯒ ꯏꯃꯥ ꯃꯁꯥ ꯅꯥꯏ ꯍꯥꯏꯔꯒ ꯅꯪꯅ ꯀꯩꯗꯧꯕꯩ ꯀꯞꯄꯤꯕ ꯀꯞꯀꯗꯕ ꯅꯠꯇꯦ ꯅꯪꯗꯤ ꯅꯣꯛꯀꯗꯕꯅꯤ
ꯃꯥꯅ ꯅꯪꯕꯨ ꯌꯨꯝꯗꯨꯗꯒꯤ ꯇꯥꯟꯊꯣꯔꯛꯈꯤꯕ ꯅꯠꯇ꯭ꯔꯣ ꯍꯥ ꯂꯤꯡꯖꯦꯜ ꯑꯩꯅ ꯀꯞꯄꯤꯁꯦ ꯏꯃꯥ ꯈꯛꯀꯤ ꯅꯠꯇꯤꯌꯦ ꯑꯗꯨꯗꯤ ꯀꯅꯥꯒꯤ ꯍꯥ ꯍꯥꯏꯔꯛꯑꯣ ꯊꯣꯏꯕꯤ 하요, 그나기노. 아이, 너누피도 말이 나강네. 이만하라니 막을 더러운 거네. 이만한 나르가 막을 더러운 거다게. 아이, 마무야 농시 일링제. 토비. 나 계속 게도 아이 레이시. 토비, 빨리세. 하이잉네. 이반이 소이를 났었어. kop거든. 링세. 마. 자카라 자세 이마. 이마. 자카라 자세 이마. बेमा इमा चाक चानिंदे इमा चखोम अमतंग ओइरबसु चासेबा इसिंग ओइना खरा थक्के हो इमा इमा से से 이제 내가 이분 누시더라고 이제 아이 낭레이 때문에 양보해 이제 난 누시버기네 지혜네가 실라 이제 그이네 난그 작삼이나 기다봐 아이 낭순이니 아리시 막을 왜 내고 야로 총나 손나버수 야로 이마기 비마 이마나 와간 텐비 오이로 잡아야 나와 나신나 나와니기 말이시 이마나 타달래 다이방포한 마마 보나 파오 막비를 오이다봐 이마 엄마는 맞잖아 동나 알게다봐 나띠에 kasi imanan na tawag nung sibiriyo se sinagihin walay trema se 이마 시기 비세 되비나 이거 용감다 이마기다 막사바네 세 이마 다바 신은 안기네 이제 이제 하나 아이기나 먹다니 아이는 사랑리 비 사랑리 봐 아도가 이시에도 아도 농치는 자기다 먹다니 아이는 탐미람 라이 하라오비기 피해도나 아이니 굿망나 마이 다 그봐 이비마 이사하기 복시엘시대 아이시 복시엘 밥이 마마 해부터 어이드레다고 이마 하우직티 하우크레 계속하더라노 비세 라묵나 놈이다 임비요에게 되비나 아이고 목나 yang besarpa ngamgidranya 이마 ngamnaba nasasakin ge ima taba
ꯏꯁꯤꯡ ꯈꯖꯤꯛꯇꯪ ꯄꯨꯊꯣꯔꯛꯑꯣ. ꯍꯣꯏ ꯏꯆꯦ. 이마. 오이수 어려져봐 삐나오고 안나오네. 상무라. 아이지 묵다 아니니 묵다. 낭나 kitang 시원하게 더 보니까. 아이지 묵다 아니니 묵다. 묵다 아니 묵다 생에. ꯑꯩꯅ ꯁꯤꯟꯕ ꯊꯕꯛ ꯈꯨꯗꯤꯡꯃꯛ ꯃꯥꯏꯊꯤꯔꯕ ꯑꯗꯨꯒ ꯃꯨꯛꯅꯥꯁꯨ ꯊꯣꯏꯕꯗ ꯊꯔꯛꯄ
ꯑꯩꯈꯣꯏꯅ ꯈꯨꯜꯗ ꯁꯣꯛꯀꯅꯤ ꯑꯩꯕꯨ ꯍꯨꯔꯥꯜꯂꯦ ꯍꯥꯏꯗꯨꯅ ꯑꯩꯕꯨ ꯏꯀꯥꯏꯕ ꯄꯤꯕ ꯊꯣꯏꯕꯕꯨꯁꯨ ꯃꯃꯥ ꯑꯇꯣꯝꯕꯤ ꯊꯥꯔꯤꯛꯅ ꯊꯣꯏꯕꯒ ꯂꯨꯍꯣꯡꯅꯕ ꯁꯤꯟꯕ ꯑꯩ ꯍꯧꯖꯤꯛ ꯀꯩꯗꯧꯕ ꯇꯥꯏ ꯊꯣꯏꯕꯒꯤ ꯃꯆꯜꯕꯨ ꯑꯩꯅ ꯐꯥꯒꯅꯤ ꯃꯌꯥꯝꯕ ꯃꯗꯨꯒꯤ ꯊꯕꯛꯁꯤ ꯇꯣꯛꯁꯤꯗ ꯊꯣꯏꯕꯒ ꯇꯣꯝꯄꯣꯛꯀ ꯅꯨꯡꯁꯤꯅꯗꯅꯕ ꯍꯥꯏꯗꯅ ꯑꯩꯈꯣꯏꯅ ꯁꯟꯗꯨ ꯍꯨꯔꯥꯜꯂꯒ ꯊꯣꯏꯕ ꯈꯣꯏꯗ ꯄꯨꯟꯁꯤꯟꯈꯤꯕꯅꯤ ꯌꯥꯝꯕ ꯇꯣꯝꯄꯣꯛꯀꯤ ꯃꯄꯥꯅ ꯈꯨꯟꯗ ꯇꯥꯛꯇꯨꯅ ꯆꯣꯞꯄ ꯏꯀꯥꯏꯕ ꯅꯪꯈꯤꯕ ꯅꯠꯇ꯭ꯔ ꯌꯥꯝꯕ ꯑꯗꯨꯒ ꯑꯃꯨꯛꯁꯨ ꯑꯗꯨꯛ ꯑꯉꯥꯡ ꯑꯣꯏꯔꯤꯕ ꯊꯣꯏꯕꯒꯤ ꯃꯆꯟꯕꯨ ꯃꯇꯧ ꯀꯔꯝꯅ ꯌꯥꯝꯕ ꯃꯗꯨ ꯐꯕ ꯅꯠꯇꯦ ꯌꯥꯝꯕ ꯅꯪ ꯉꯝꯃꯁꯨ ꯑꯩꯒꯤ ꯃꯥꯌꯣꯛꯇ ꯑꯩꯗꯨ ꯀꯊꯂꯨꯔꯥ ꯌꯥꯝꯕ ꯑꯩ ꯂꯥꯜꯂꯦ ꯌꯥꯝꯕ ꯅꯊꯣꯏꯒ ꯃꯔꯝ ꯅꯪ ꯑꯩ ꯃꯇꯨꯡ ꯑꯃꯨꯛ ꯍꯥꯏꯖꯔꯣ ꯌꯥꯝꯕ ꯑꯩꯕꯨ ꯑꯃꯨꯛꯇ ꯀꯥꯞꯄꯤꯌꯣ ꯌꯥꯝꯕ 이붕어, 아이 로이레 라오네. 태양은이네. 말로라 봐. ngasi nong nini lairadi imasu thabak suba ngamanida. Jai mating pangadamne. 마, 호지 이마 타복 수버 야라라. 호지 티네, 아이나 수로도이니. 이마 티네, 포타라가 레라다와. Isa khakta thabak suba yaroi. Ima leiringaidane isa wahanba yapo nate. ꯑꯗꯨꯗꯤ ꯐꯔꯦ ꯏꯃꯥꯅ ꯏꯕꯨ ꯋꯥꯍꯟꯅꯤꯡꯗ꯭ꯔꯕꯅꯤꯅꯅꯦ ꯏꯃꯥ ꯊꯕꯛ ꯁꯨꯗ ꯑꯣꯏꯔꯗꯤꯅꯦ ꯑꯩ ꯊꯕꯛ ꯁꯨꯕ ꯆꯠꯂꯔꯣꯏ ꯄꯣꯊꯥꯔꯒ ꯂꯩꯔꯒꯦꯀꯣ 이마, ꯑꯩꯈꯣꯏ ꯇꯥꯁꯧꯁꯤꯅ ꯉꯩ ꯍꯥꯏꯉꯝꯗ ꯂꯩꯖꯥꯅꯤꯅꯦ. ꯏꯁ 이벤뽀 ꯍꯩꯈ꯭ꯔꯦꯗ ꯃꯁꯤꯅ ꯌꯥꯎꯔꯗꯅ ꯍꯣ ꯌꯥꯔꯦ ꯌꯦꯡꯉꯣꯏ ꯑꯥ ꯄꯥꯝꯗꯅꯦ ꯋꯥꯊꯕꯤ ꯄꯥꯟꯕꯗꯣ ꯈꯔ ꯍꯦꯛꯂꯛꯑꯣ 이마 ꯂꯥꯏꯗꯁꯨ ꯀꯠꯀꯦ 이마ꯁꯨ ꯈꯔ ꯆꯥꯒꯦꯀꯣ ꯆꯠꯂꯣ ꯃꯩ ꯆꯠꯂꯨꯈꯤꯒꯦꯀꯣ ꯑꯩ ꯆꯥꯛ ꯏꯁꯤꯡ ꯆꯥꯊꯣꯛꯎꯔꯁꯤ ꯀꯩꯅꯣ ꯊꯕꯛ ꯏꯪꯈꯥꯡ ꯈꯔ ꯂꯣꯏꯁꯜꯂꯨꯁꯤ ꯂꯥꯛꯑꯣ 가나가나 레게 터로 거울시 따들어 따들면 이거만 터오게 거울시 따들어 까리 왕앙 창앙 노이붕아 이샤징네 이마기 юм지 마이 타도 어디 라이라베 이마이샤디 까다이데 레이루더리 아이코이디 이샤징주 노이동노 후란베디 헤이호드레 야누비 뭐하고가 좀 능아 이샤노파디 타박 슈버 사키 이붕아 ngasi나 mo aigi isanupado kari huralen haibigi hairino 에이 너자노파도 능기 너망다 하도게 라이바 kari kungi miyam mamangda aigi isanupana natro nangbu mungna thagibada ibungo bu kawbirabra aduga ibungo nangna khanggadabdi mama ai leiringaida aigi isase laksha khutum changadaba kanasu leite nakhoi gi namisingda aibu pangang chorbi oina urabasu mama oidu singna machagi damakta nongsa chama gi thongnadagi heli habise nakhoi kaawgun 누비 내짜기도 막다디 농사 짜마 통화도 이래버려 어디디 동나행 못 따르더라 창아나 짝가도 빨리 찾아 나의 해 농사 짜무기 만만한 찍부시대 폼에서 목지 비로 퇴 가로 이마 그돌기 이마 짠 이마 내 딸도 빠져기는 나 거기 아니나 나 짠보 깔루고 이마 이게 이마를 들어봤어 이마는 이부 이마를 들어보게 환불 했나 보네 이마는 너 꼴비만 했더라 이마 너가 거기 다 넣어서 미안해 이마 이마는 거기 다 넣어서 미안해 이마
마, 세, 밑방울. 아이할래 마, 밑방울. 이마봉 하사이, 노무니 니레레디. ꯊꯕꯛ ꯁꯨꯕ ꯉꯝꯕꯅꯤ ꯅꯆꯥꯒꯤ ꯃꯇꯦꯡ ꯄꯥꯡꯕ ꯉꯝꯕꯅꯤ ꯑꯩꯕꯨ ꯋꯥꯂꯣꯏ ꯍꯥꯏꯕꯗ ꯏꯃꯥ ꯇꯨ 이마ꯒꯤ ꯑꯋꯥꯊꯕꯤ ꯄꯣꯔꯛꯑꯦ ꯑꯩꯅ ꯀꯧꯕꯁꯦ ꯈꯨꯝꯃꯣ 이마 ꯈꯨꯝꯃꯣ ꯇꯥꯎ 이마ꯁꯦ ꯅꯪꯅ ꯀꯧꯕꯗ ꯈꯨꯝꯃꯔꯣꯏꯗ ꯇꯥꯎ ꯑꯩꯅ ꯀꯧꯕ ꯈꯨꯝꯗ꯭ꯔꯕꯁꯨ 이마는 ꯌꯥꯝ ꯅꯨꯡꯁꯤꯕꯅꯤ ꯏꯇꯥꯎ ꯅꯪꯅ ꯀꯧꯔꯕꯗꯤ ꯁꯣꯏꯗꯅ ꯈꯨꯝꯒꯅꯤꯌꯦ ꯏꯇꯥꯎ 이마ꯁꯦ 이마 ꯑꯝꯇ ꯀꯧꯑꯣ 이ꯇꯥꯎ 이ता우 이마 कहो इमा इमा होगलो इमा होगलो इमा 다 아두기 마담 나들 젠기 붙일 건지 더 젠 이마 퇴비디 ꯀꯩꯗꯧꯔꯒꯦ ꯅꯪꯅ 이핑핑이두보 이마 다 퇴비 이마도 내지 하이 하 ꯀꯩꯅꯣꯅꯤ ꯍꯥꯏꯔꯤꯁꯤꯕꯣ 이ቤ마 ꯊꯣꯏꯕꯤ ꯍꯩ ꯅꯪ ꯇꯥ ꯊꯣꯏꯕꯤꯒꯤ 이마도 ꯂꯩꯇ꯭ꯔꯦꯅꯦ ꯍꯩ 퇴비 라오 이따 또 맡을 것까지 이따 나 좀 잘라 이따 좀 잘라게 짠 있어 나봉 동락하거든요 에이 이봐 있어 낭만 아이유 Dada, antum na hagano. Ay sinasan ko man eh. Tasa! 아이고 임마. 이따 마부 하토이다 마부 하토가 이마길라면 빼는 생각이다 ꯑꯩ ꯂꯥꯜꯂꯦ ꯑꯩꯕꯨ ꯑꯃꯨꯛꯇꯪ ꯉꯥꯛꯄꯤꯌꯨ
ꯑꯩꯒꯤ ꯊꯋꯥꯏꯗꯗꯤ ꯀꯟꯕꯤꯌꯨ ꯏꯇꯥꯎ ꯃꯥꯕꯨ ꯍꯥꯠꯂꯣ ꯏꯇꯥꯎ ꯏꯇꯥꯎ ꯃꯥꯕꯨ ꯊꯥꯗꯣꯛ 마기 그때 마기 분시 롱크라버수 ꯑꯩꯈꯣꯏ ꯂꯃꯟ ꯈꯨꯝꯃꯣꯏꯁꯦ ꯍꯥꯠꯅ ꯁꯨꯅꯕ ꯅꯨꯡꯁꯤꯅꯗꯕ ꯍꯥꯏꯕꯁꯦ ꯑꯩꯈꯣꯏ ꯃꯤꯑꯣꯏꯕꯗ ꯈ꯭ꯋꯥꯏꯗꯒꯤ ꯃꯥꯡꯖꯕꯅꯤ ꯑꯩꯈꯣꯏꯅ ꯃꯥꯕꯨ ꯍꯥꯠꯂꯒ 이마도 뭐 할락히거든 했다. 라만 콤바 해버시디 에코이 이턱 났대. 마ปู마나 또 오거든요. 그닥봐. 누피 해버세 이마네. 낭낭아시 아이기 선도 또 우리 버세. 누피 쿠딩 맡긴 마품도 식나보네. 에코이나 마코이봉 합비 셴비거든요. 이까이 겁나거든요. 낭나 아이기 선다 뭐디 아이기 마다 또리버세 낭기나 선다 낭기 마다 톡보래거디 낭기도 그니 구모 낭기도 그다게 ꯑꯩ ꯂꯥꯜꯂꯦ ꯑꯩ ꯉꯁꯤꯗꯤ ꯋꯥꯈꯜ ꯇꯥꯔꯦ ꯅꯈꯣꯏꯅꯤꯅ ꯑꯩꯕꯨ ꯑꯅꯧꯕ ꯃꯄꯣꯛ ꯑꯃꯗ ꯄꯣꯛꯄꯤꯔꯦ ꯑꯩꯕꯨ ꯑꯃꯨꯛꯇ ꯉꯥꯛꯄꯤꯌꯨ ꯈꯨꯗꯤꯡꯃꯛ ꯀꯣꯀꯤꯜꯒꯤ ꯈꯨꯖꯤꯟ ꯊꯧꯔꯥꯡ ꯉꯥꯛꯇꯅꯤ ꯑꯩꯅ ꯁꯦꯜꯕꯨ ꯃꯤꯍꯧꯔꯨꯕꯒꯤꯗꯃꯛ ꯑꯩꯅ ꯁꯤꯒꯨꯝꯕ ꯐꯠꯇ꯭ꯔꯕ ꯊꯕꯛꯁꯤꯡꯁꯤ ꯇꯧꯔꯨꯕ ꯉꯥꯛꯇꯅꯤ 이따 사실 이비마 싹싹 토너버 떨어질 아들아 낭보 이마 ꯑꯩ ꯉꯁꯤꯗꯤ ꯆꯥꯔꯔꯣꯏꯒꯦ ꯏꯃꯥ ꯍꯣꯏ ꯆꯥꯊꯣꯛꯄꯤꯔꯣ 하이 ꯅꯪ ꯆꯥꯗ꯭ꯔꯗꯤ ꯑꯩꯈꯣꯏ ꯀꯃꯥꯏꯅ ꯆꯥꯗꯣꯏꯅꯣ ꯂꯥꯟꯅ ꯊꯧꯔꯝꯗꯣ ꯑꯩꯈꯣꯏ ꯃꯌꯥꯝ ꯆꯪꯗꯅ ꯄꯥꯡꯊꯣꯛꯑ ꯂꯣꯏꯔꯁꯦ ꯂꯥꯛꯑꯣ ꯂꯥꯛꯑꯣ ꯏꯃꯥ ꯑꯩ ꯆꯥꯔꯔꯣꯏꯒꯦ ꯉꯁꯤꯗꯤ ꯐꯔꯦ ꯑꯗꯨꯗꯤ ꯅꯪꯅ ꯆꯥꯗ꯭ꯔꯗꯤꯅꯦ ꯑꯩꯈꯣꯏꯁꯨ ꯆꯥꯔꯔꯣꯏ ꯅꯅꯥꯎꯁꯦ ꯈꯔ ꯄꯤꯖꯔꯨꯈꯤꯒꯦ ꯆꯪꯉꯣꯀꯣ ꯆꯪꯉꯣ ꯍꯥꯏꯔꯤꯁꯤꯅꯤ ꯕꯦꯃꯥ ꯅꯪꯅ ꯑꯗꯨꯃꯥꯏꯅ ꯁꯨꯝ ꯂꯩꯔꯗꯤ ꯅꯪ ꯇꯥꯆꯧꯒ ꯑꯩꯒꯗꯤ ꯀꯃꯥꯏꯅ ꯂꯩꯗꯣꯏꯅꯣ ꯏꯃꯥ ꯂꯩꯈꯤꯗ꯭ꯔꯕꯁꯨ ꯅꯪꯒꯤꯗꯃꯛꯇ ꯑꯩ ꯂꯩꯔꯤꯕꯁꯤꯗꯤ ꯕꯦꯃꯥ ꯃꯅꯝ ꯍꯥꯏꯕꯁꯤꯗꯤ ꯃꯃꯥꯅꯤ ꯏꯅꯝꯃꯅ ꯆꯥꯛ ꯂꯣꯏꯔꯦ ꯆꯥꯛ ꯆꯥꯊꯣꯛꯎꯔꯁꯤ ꯂꯥꯛꯑꯣ ꯊꯣꯏꯕꯤ ꯇꯥꯆꯥ ꯀꯩꯗꯧꯔꯒꯦ ꯑꯗꯨꯝ ꯄꯥꯈꯠꯂꯤꯗꯨꯕꯣ ꯑꯩꯈꯣꯏꯅ ꯍꯦꯂꯨꯝꯒꯤ ꯐꯤ ꯁꯥꯅꯕ ꯀꯣꯟ ꯈꯔ ꯂꯩꯖꯒꯦ ꯍꯥꯏꯗꯅ ꯃꯅꯤꯄꯨꯔ ꯒꯚꯔꯟꯃꯦꯟꯠꯗ ꯊꯥꯈꯤꯕ ꯂꯣꯟꯗꯣ ꯐꯥꯎꯔꯦ ꯑꯩꯈꯣꯏꯒꯤ ꯑꯄꯥꯝꯕꯗꯣ ꯊꯕꯛꯇꯣ ꯑꯣꯟꯊꯣꯛꯄꯤꯔꯦ ꯊꯣꯏꯕꯤ ꯇꯥꯏꯕꯪ ꯃꯄꯨꯅ ꯑꯩꯈꯣꯏꯒꯤ ꯑꯋꯥꯕꯁꯦ ꯀꯣꯛꯄꯤꯔꯦ ꯑꯩꯈꯣꯏ ꯑꯋꯥꯕ ꯀꯣꯛꯑꯅꯤ ꯁꯦ ꯌꯦꯡꯉꯨ ꯊꯣꯏꯕꯤ ꯅꯪꯒꯤ ꯃꯪꯂꯥꯟꯗꯣ ꯃꯪꯐꯥꯎꯅꯔꯅꯤ ꯅꯪꯅ ꯃꯤꯄꯨꯝ ꯈꯨꯗꯤꯡꯃꯛ ꯐꯤ ꯁꯥꯕ ꯍꯥꯏꯕꯗꯣ ꯉꯝꯃꯅꯤꯌꯦ ꯏꯁꯟ ꯑꯩꯈꯣꯏ ꯅꯨꯡꯉꯥꯏꯔꯗꯕꯅꯤ ꯅꯪ ꯅꯨꯡꯉꯥꯏꯔꯗꯕꯅꯤ ꯊꯣꯏꯕꯤ ꯑꯩꯈꯣꯏꯒꯤ ꯈꯨꯜꯁꯦ ꯅꯪꯒꯤ ꯐꯤꯁꯥ ꯈꯣꯜꯇ ꯅꯤꯜꯂꯅꯤ ꯊꯣꯏꯕꯤ ꯕꯦꯃꯥ ꯏꯅꯝꯃꯅꯅꯦ ꯍꯧꯖꯤꯛꯇꯤ 이짠부 피 사바 땀비려다보네 되비 이놈아 되비 이놈아 ꯂꯣꯏꯕꯤꯔꯕꯩꯅꯦ ꯍꯣꯏ ꯂꯣꯏꯔꯦ ꯑꯣ ꯑꯗꯨꯗꯤ ꯍꯥꯞꯆꯟꯕꯤꯔꯝꯃꯣꯀꯣꯏꯅꯦ ꯍꯣꯏ ꯁꯥꯒꯠꯂꯝꯃꯒꯦ 이마 ꯍꯣꯏ ꯃꯌꯥꯝ ꯋꯥꯕ꯭ꯔꯣ
ꯑꯗꯨꯗꯤ ꯏꯃꯥ ꯍꯣꯏ ꯃꯈꯥ ꯆꯠꯊꯕꯤꯔꯣꯀꯣ. 이마 랑 ꯌꯥꯝ ꯇꯠꯄ꯭ꯔꯣ? lang yam tale bema ngasidine si matek saba ngamde. ꯑꯗꯨꯗꯤ ꯄꯥꯡꯒꯟꯅꯦ ꯑꯅꯧꯕ ꯑꯃ ꯁꯤꯟꯗꯣꯛꯅꯕ ꯇꯧꯁꯦ. 이네 사키야. 이네디 ꯀꯌꯥꯝ 사ꯔꯒꯦ? Tangkhaimdi sare bema sidi loido. ꯑꯣ, ꯍꯣꯏ ꯍꯣꯏ. ꯅꯪ ꯏꯃꯥ ꯈꯣꯏ ꯏꯇꯩꯃ ꯈꯣꯏ ꯃꯌꯥꯝꯗ ꯍꯥꯏꯈ꯭ꯔꯕꯣ? ꯍꯥꯏꯗ꯭ꯔꯤꯌꯦ. ꯏꯃꯥ ꯈꯣꯏ ꯏꯇꯩꯃ ꯈꯣꯏ ꯏꯅꯦ ꯈꯣꯏ ꯃꯌꯥꯝ ꯉꯁꯤ ꯗꯤꯄꯥꯔꯠꯃꯦꯟꯒꯤ ꯃꯤ ꯂꯥꯛꯀꯅꯤ. ꯑꯗꯨꯅ ꯑꯩꯈꯣꯏꯅ ꯇꯧꯔꯤꯕꯁꯤꯗ ꯑꯄꯦꯟ ꯄꯦꯟꯗ ꯄꯨꯝꯅꯃꯛ ꯗꯤꯄꯥꯔꯠꯃꯦꯟꯒꯤ ꯁꯥꯏꯠꯇ ꯍꯥꯏꯕ ꯌꯥꯒꯅꯤꯀꯣ? Ichaga imogana asukano honabasida ekoi kaisu piendaba nungaitaba leite. Simu nungaiba leite. Sir, ꯂꯦꯡꯁꯤꯟꯕꯤꯔꯣ sir. ꯑꯩꯈꯣꯏꯒꯤ ꯗꯤꯄꯥꯔꯠꯃꯦꯟꯒꯤ ꯃꯥꯏꯀꯩꯗꯒꯤ ꯊꯥꯊꯈꯤꯕ ꯁꯤꯟꯐꯝꯁꯤꯡꯗꯨ ꯊꯣꯏꯕꯤꯒ ꯅꯈꯣꯏꯅꯤꯅ ꯊꯋꯥꯏ ꯌꯥꯎꯅ ꯊꯃꯣꯏ ꯁꯦꯡꯅ ꯋꯥꯅ ꯍꯣꯠꯅꯕꯗꯒꯤꯅꯦ ꯑꯁꯨꯝꯅ ꯃꯥꯏ ꯄꯥꯛꯅ ꯇꯧꯔꯝꯕꯁꯤ ꯎꯕꯗ ꯑꯩ ꯌꯥꯝ ꯄꯦꯜꯂꯦ. ꯑꯩꯈꯣꯏ ꯗꯤꯄꯥꯔꯠꯃꯦꯟꯒꯤ ꯃꯥꯏꯀꯩꯗꯒꯤꯁꯨ ꯑꯩꯅ ꯃꯍꯨꯠ ꯁꯤꯟꯖꯔꯒ ꯊꯥꯒꯠꯄ ꯐꯣꯡꯗꯣꯛꯆꯔꯤ. Thank you sir. ꯊꯣꯏꯕ, ꯄꯨꯛꯆꯦꯜ ꯁꯦꯡꯅ ꯊꯕꯛ ꯇꯧꯔꯕꯗꯤ ꯂꯣꯟꯂꯤꯁꯤꯡꯒꯤꯗꯤ ꯋꯥꯅꯤꯡꯉꯥꯏ ꯑꯣꯏꯗꯦꯗ. ꯑꯁꯨꯝꯅ ꯊꯃꯣꯏ ꯁꯦꯡꯅ ꯊꯕꯛ ꯇꯧꯔꯕꯗꯤ ꯗꯤꯄꯥꯔꯠꯃꯦꯟꯒꯤ ꯃꯥꯏꯀꯩꯗꯒꯤ ꯑꯆꯧꯕ ꯁꯦꯟꯐꯝ ꯊꯥꯗꯔꯛꯀꯅꯤ. ꯅꯨꯡꯉꯥꯏꯔꯦ ꯁꯤ ꯃꯉꯥꯏꯗꯅ ꯑꯇꯣꯞꯄ ꯀꯔꯤ ꯍꯥꯏꯅꯤꯡꯉꯥꯏ ꯂꯩ? ꯏꯃꯥ ꯏꯕꯦꯟꯁꯤꯡ ꯀꯔꯤ ꯄꯦꯟꯗꯕ ꯅꯨꯡꯉꯥꯏꯇꯕ ꯌꯥꯎꯔꯒꯗꯤ ꯇꯥꯛꯄꯤꯔꯣ. ꯍꯣꯏ ꯑꯗꯨꯝ ꯑꯉꯝꯕ ꯃꯇꯦꯡ ꯇꯧꯖꯔꯛꯀꯦ. Ichaga imogana honabasida ekoi kaisu piendaba nungaitaba leite. ꯌꯥꯝ ꯅꯨꯡꯉꯥꯏꯖꯔꯦ ꯌꯥꯝ ꯅꯨꯡꯉꯥꯏꯖꯔꯦ. ꯑꯗꯨꯗꯤ ꯊꯣꯏꯕ sir ꯑꯩꯈꯣꯏ ꯑꯇꯣꯞꯄ ꯊꯕꯛ ꯈꯔꯁꯨ ꯆꯠꯀꯗꯕ ꯂꯩ. ꯑꯩꯈꯣꯏ ꯑꯃꯨꯛ ꯊꯣꯛꯅꯕ ꯇꯧꯔꯒꯦ. ꯑꯗꯨꯗꯤ ꯑꯩ ꯊꯤꯟꯗꯣꯛꯆꯒꯦ sir. ꯃꯐꯝꯁꯦ ꯌꯥꯝ ꯐꯖꯩ, ꯌꯥꯝ ꯆꯥꯎꯋꯤ, ꯌꯥꯝ ꯅꯥꯟꯅꯁꯨ ꯇꯧꯋꯤ, ꯌꯦꯡꯕ ꯌꯥꯝ ꯅꯨꯡꯉꯥꯏ. Nusibi